ꯃꯌꯥꯝ ꯉꯁꯤ ꯑꯌꯨꯛ ꯅꯣꯡꯉꯥꯜꯂꯝꯗꯥꯏ ꯍꯥꯏꯇꯥꯔꯦꯀꯣ ꯁꯤꯗ ꯁꯤꯒꯤ ꯌꯨꯝꯁꯤꯗꯀꯣ ꯕ꯭ꯔꯖ ꯇꯥꯁꯟꯈꯤꯕ ꯍꯥꯏꯇꯥꯔꯦ ꯇꯥꯔꯛꯄ ꯍꯥꯏꯒꯗ꯭ꯔꯥ ꯑꯩꯈꯣꯏꯒꯤ ꯂꯩꯀꯥꯏꯗꯅꯦ ꯂꯨꯀꯦꯝꯃꯩ ꯂꯩꯀꯥꯏꯀꯣ ꯁꯤ ꯌꯥꯝ ꯊꯤꯅ ꯑꯉꯛꯄ ꯊꯧꯗꯣꯛꯅꯤꯗ ꯍꯥꯏꯇꯥꯔꯦ ꯌꯨꯝꯁꯦ ꯇꯧꯕꯗꯤ ꯃꯤꯁꯦ ꯂꯩꯇꯕ ꯄꯣꯠ ꯆꯩ ꯊꯝꯕꯈꯛ ꯑꯣꯏꯔꯨꯕ ꯑꯗꯨꯅꯁꯨ ꯑꯃꯨꯛ ꯂꯥꯏꯕꯛ ꯐꯕ ꯍꯥꯏꯇꯥꯔꯦ ꯁꯤꯗ ꯂꯩꯔꯤꯕ ꯄꯣꯠ ꯆꯩꯁꯤꯡ ꯑꯃꯥꯡ ꯑꯀꯥꯏ ꯈꯔꯗꯤ ꯊꯣꯛꯑꯦ ꯍꯥꯏꯇꯥꯔꯦ ꯁꯤꯗ ꯀꯥꯊꯦ ꯂꯩꯕ ꯑꯗꯩꯗꯤ ꯄꯥꯇꯤꯟ ꯅꯨꯡꯇꯤꯟ ꯀꯣꯔꯐꯨ ꯌꯥꯟ ꯀꯩꯀꯥ ꯍꯥꯏꯗꯤ ꯀꯥꯊꯦꯛꯑꯒ ꯆꯥꯛꯊꯦꯛꯄ ꯍꯥꯏꯒꯗ꯭ꯔꯥ ꯑꯗꯨꯃꯥꯏꯅ ꯇꯧꯔꯒꯀꯣ ꯇꯧꯔꯤꯁꯤꯡꯁꯦ ꯊꯝꯕꯝ ꯑꯝꯇ ꯂꯧ ꯌꯥꯗꯕꯤꯅꯤ ꯑꯗꯣ ꯁꯤ ꯈꯪꯗꯦ ꯃꯤ ꯂꯩꯍꯧꯗꯕ ꯍꯥꯏꯒꯗ꯭ꯔꯥ ꯑꯗꯨꯒꯤꯗꯤ ꯌꯥꯝ ꯊꯤꯅ ꯐꯔꯦ ꯑꯗꯨꯒ ꯁꯦ ꯀꯥ ꯃꯅꯨꯡꯗꯁꯨꯀꯣ ꯍꯥꯏꯐꯦꯠ ꯎꯠꯂꯛꯀꯦꯕꯀꯣ ꯁꯤ ꯑꯣꯜ ꯑꯣꯚꯔ ꯁꯨꯃꯥꯏꯅ ꯂꯩꯔꯦꯀꯣ ꯁꯤ ꯀꯥꯁꯤꯗ ꯑꯃꯨꯛ ꯌꯦꯡꯁꯦꯕꯀꯣ ꯁꯤ ꯀꯥꯁꯤ ꯁꯤ ꯔꯦꯛ ꯍꯥꯏꯒꯗ꯭ꯔꯥ ꯇꯦꯕꯜ ꯀꯩ ꯍꯥꯏꯅꯤ ꯄꯣꯠ ꯆꯩ ꯀꯩꯀꯥ ꯊꯝꯕꯒꯤ ꯁꯨꯝ ꯊꯝꯕ ꯍꯥꯏꯇꯥꯔꯦ ꯁꯤꯐꯥꯎꯗ ꯀꯥꯊꯦꯛꯏꯁꯦ ꯆꯥꯛꯄ ꯍꯧꯔꯕꯅꯦꯕꯀꯣ ꯁꯨꯃꯥꯏꯅ ꯂꯩꯔꯦ ꯁꯤꯒꯤ ꯃꯊꯛꯇ ꯁꯨꯃꯥꯏꯅ ꯇꯧꯔꯒ ꯃꯁꯤ ꯕꯦꯔꯥꯅꯤꯀꯣ ꯃꯁꯤ ꯌꯨꯝꯁꯦ ꯀꯔꯤꯒꯨꯝꯕ ꯃꯤꯒꯨꯝꯕ ꯂꯩꯔꯝ ꯇꯥꯔꯗꯤ ꯑꯗꯨꯝ ꯃꯤꯁꯨ ꯂꯣꯏꯗꯣꯏꯅꯦꯕ ꯃꯤꯇꯔꯗꯣ ꯂꯣꯏ ꯀꯥꯏꯔꯦ ꯋꯌꯥꯔꯒ ꯃꯇꯠ ꯇꯠꯂꯒ ꯍꯥꯏꯗꯤ ꯂꯣꯏ ꯂꯩ ꯍꯥꯏꯇꯥꯔꯦ ꯐꯤꯕꯝꯁꯦ ꯁꯤꯅꯤꯁꯦ ꯕꯦꯔꯥꯅꯤꯀꯣ ꯌꯨꯝ ꯇꯨꯝꯃꯤꯉꯩꯗꯒ ꯇꯥꯁꯜꯂꯦ ꯈꯜꯂꯣ ꯑꯩꯈꯣꯏꯅꯁꯨ ꯈꯜꯂꯦꯕ ꯉꯁꯥꯏ ꯑꯌꯨꯛꯁꯦ खर हौग्रेने आइदि अखोई येना खा तारी मुनी अदुगदि अखोईगी मनिंग खर चलगा ताले मेना तौरी